ꯚꯦꯛꯁꯤꯟ ꯀꯥꯞꯁꯤꯜꯂꯨꯕ ꯅꯍꯥ ꯑꯃ ꯁꯥꯏꯗ ꯏꯐꯦꯛ ꯂꯥꯛꯄꯗꯒꯤ ꯍꯣꯁꯄꯤꯇꯥꯂꯥꯏꯖ ꯇꯧꯈ꯭ꯔꯦ꯫ ꯆꯍꯤ 35 ꯁꯨꯔꯕ ꯃꯁꯥ ꯃꯎ ꯐꯔꯕ ꯅꯨꯄꯥ ꯑꯃ ꯀꯣꯚꯤꯗ-19ꯒꯤ ꯃꯥꯌꯣꯛꯇ ꯁꯤꯖꯤꯟꯅꯒꯗꯕ ꯚꯥꯔꯠ ꯕꯥꯏꯑꯣꯇꯦꯛꯀꯤ ꯚꯦꯛꯁꯤꯟ ꯀꯦꯟꯗꯤꯗꯦꯠ ꯀꯥꯞꯁꯤꯜꯂꯨꯕ ꯃꯇꯨꯡꯗ ꯁꯥꯏꯗ ꯏꯐꯦꯛ ꯀꯟꯅ ꯂꯥꯛꯄꯗꯒꯤ ꯅꯥꯒꯄꯨꯔꯗ ꯂꯩꯕ ꯍꯣꯁꯄꯤꯇꯥꯜ ꯑꯃꯗ ꯂꯥꯏꯀꯠꯅꯈ꯭ꯔꯦ ꯍꯥꯏꯅ ꯄꯥꯎꯒꯤ ꯑꯦꯖꯦꯟꯁꯤ ꯑꯃꯗ ꯔꯤꯄꯣꯔꯠ ꯇꯧꯈ꯭ꯔꯦ꯫ ꯚꯥꯔꯠ ꯕꯥꯏꯑꯣꯇꯦꯛꯀꯤ ꯆꯦꯌꯔꯃꯦꯟ ꯑꯃꯁꯨꯡ ꯃꯦꯅꯦꯖꯤꯡ ꯗꯥꯏꯔꯦꯛꯇꯔ ꯗꯥꯛꯇꯔ ꯀ꯭ꯔꯤꯁꯅ ꯑꯦꯂꯣꯅ ꯑꯣꯟꯅ ꯇꯩꯅꯕ ꯐꯜ ꯐꯪꯂꯛꯄ ꯑꯗꯨꯒꯤ ꯃꯇꯥꯡꯗ ꯀꯨꯞꯅ ꯌꯦꯡꯁꯤꯟꯈ꯭ꯔꯦ ꯑꯃꯗꯤ CDSCOꯗ ꯄꯥꯎ ꯈꯪꯍꯟꯈ꯭ꯔꯦ ꯍꯥꯏꯅ ꯋꯦꯕꯤꯅꯥꯔ ꯑꯃꯗ ꯄꯥꯡꯊꯣꯛꯄ ꯊꯧꯔꯝ ꯑꯃꯗ ꯃꯍꯥꯛꯅ ꯍꯥꯏꯈꯤ꯫ ꯑꯗꯨꯒ ꯑꯇꯣꯞꯄ ꯄꯥꯎ ꯑꯃꯅ, MUCꯒꯤ MA ꯑꯦꯗꯃꯤꯁꯟꯒꯤ ꯃꯇꯥꯡꯗ ꯃꯍꯩꯔꯣꯏ ꯂꯨꯞꯁꯤꯡꯅ ꯂꯧꯔꯤꯕ ꯐꯤꯔꯦꯞ ꯍꯟꯗꯣꯛꯂꯣꯏ, UGCꯒꯤ ꯀ꯭ꯔꯥꯏꯇꯦꯔꯤꯌꯥ ꯉꯥꯛꯇꯅ ꯌꯨꯅꯤꯚꯔꯁꯤꯇꯤ ꯑꯁꯤꯅ UGCꯒꯤ ꯀ꯭ꯔꯥꯏꯇꯦꯔꯤꯌꯥ ꯍꯟꯖꯤꯟ ꯍꯟꯖꯤꯟ ꯄꯟꯗꯨꯅ ꯂꯩꯔꯤꯕꯁꯤ ꯏꯀꯥꯏꯅꯤꯡꯉꯥꯏꯅꯤ꯫ L Sanjit. Manipur University of Culture, MUCꯒꯤ academic ꯀꯥꯎꯟꯁꯤꯜꯒꯤ ꯃꯤꯐꯝ ꯄꯥꯡꯊꯣꯛꯄ ꯃꯇꯝꯗ ꯃꯃꯥꯡꯒꯤ ꯐꯤꯔꯦꯞꯀ ꯆꯞ ꯃꯥꯟꯅꯕ ꯐꯤꯔꯦꯞ ꯂꯧꯔꯛꯂꯕꯗꯤ ꯑꯦꯀꯥꯗꯃꯤꯛ ꯀꯥꯎꯟꯁꯤꯜ ꯑꯁꯤ ꯂꯝꯗꯝ ꯑꯁꯤꯒꯤ ꯌꯦꯛꯅꯕꯅꯤ ꯍꯥꯏꯅ ꯂꯧꯒꯅꯤ ꯑꯃꯁꯨꯡ ꯃꯍꯩꯔꯣꯏ ꯂꯨꯞꯁꯤꯡꯅ ꯂꯧꯔꯤꯕ ꯐꯤꯔꯦꯞꯁꯨ ꯍꯟꯗꯣꯛꯂꯣꯏ ꯍꯥꯏꯅ ꯀꯤꯃꯦꯛꯁꯀꯤ ꯀꯜꯆꯔꯦꯜ ꯁꯦꯀ꯭ꯔꯦꯇꯔꯤ L ꯁꯟꯖꯤꯠꯅ ꯐꯣꯡꯗꯣꯛꯈ꯭ꯔꯦ꯫ All Manipur Music Association, ꯀꯤꯃꯦꯛꯁ, Government Dance College Student Union ꯑꯃꯁꯨꯡ JNMDA student ꯌꯨꯅꯤꯌꯟꯒꯤ ꯑꯄꯨꯟꯕ ꯄꯥꯎꯒꯤ ꯃꯤꯐꯝ ꯑꯃ ꯉꯁꯤ ꯒꯣꯚꯔꯟꯃꯦꯟꯠ ꯗꯥꯟꯁ ꯀꯣꯂꯦꯖꯇ ꯄꯥꯡꯊꯣꯛꯈꯤ꯫ ꯃꯤꯐꯝ ꯑꯗꯨꯗ L ꯁꯟꯖꯤꯠꯅ ꯍꯥꯏꯈꯤ, MUCꯗ MA stream ꯍꯥꯡꯕꯒꯤ ꯃꯇꯥꯡ ꯑꯁꯤꯗ ꯊꯣꯛꯂꯤꯕ ꯏꯔꯥꯡ ꯑꯁꯤ MUCꯒꯤ ꯑꯦꯀꯥꯗꯃꯤꯛ ꯀꯥꯎꯟꯁꯤꯜꯅ ꯊꯨꯅ ꯂꯣꯏꯁꯤꯟꯕ ꯌꯥꯕ ꯋꯥꯐꯝꯅꯤ ꯍꯥꯏꯅ ꯂꯧꯏ꯫ ꯁ꯭ꯇꯦꯠ ꯑꯁꯤꯗ ꯀꯜꯆꯔꯒꯤꯗꯃꯛꯇ ꯂꯩꯔꯤꯕ ꯁ꯭ꯇꯦꯠ ꯒꯣꯚꯔꯟꯃꯦꯟꯠꯅ ꯁꯛꯈꯪꯂꯕ ꯏꯟꯁꯇꯤꯇ꯭ꯌꯨꯠꯁꯤꯡ ꯑꯁꯤꯅ ꯄꯨꯊꯣꯔꯛꯄ ꯄ꯭ꯔꯗꯛ ꯃꯌꯥꯝ ꯑꯁꯤꯅ ꯃꯅꯤꯄꯨꯔ ꯌꯨꯅꯤꯚꯔꯁꯤꯇꯤ ꯑꯣꯐ ꯀꯜꯆꯔ ꯑꯁꯤ ꯁ꯭ꯇꯦꯠ ꯑꯁꯤꯗ ꯂꯤꯡꯈꯠꯈꯤꯕꯅꯤ꯫ MUCꯗ MA ꯇꯝꯒꯦ ꯍꯥꯏꯕ ꯃꯇꯝꯗ ꯃꯈꯣꯏꯒꯤ ꯀ꯭ꯔꯥꯏꯇꯦꯔꯤꯌꯥꯗ ꯒꯣꯚꯔꯟꯃꯦꯟꯠꯅ ꯁꯛꯈꯪꯕ ꯏꯟꯁꯇꯤꯇ꯭ꯌꯨꯠ ꯑꯣꯏꯔꯕꯁꯨ UGCꯅ ꯁꯛꯈꯪꯗꯕ ꯑꯣꯏꯔꯕꯗꯤ ꯇꯝꯕ ꯌꯥꯔꯣꯏ ꯍꯥꯏꯕꯗꯒꯤ ꯆꯌꯦꯠꯅꯕ ꯑꯁꯤ ꯂꯥꯛꯄꯅꯤ꯫ MUCꯒꯤ ꯑꯦꯀꯥꯗꯃꯤꯛ ꯀꯥꯎꯟꯁꯤꯜ ꯑꯁꯤ ꯇꯨꯡꯒꯤ ꯃꯤꯔꯣꯜꯒꯤꯗꯃꯛꯇ ꯈꯜꯂꯤꯕ ꯏꯟꯇꯦꯂꯦꯛꯆꯨꯋꯦꯜꯁꯤꯡꯅ ꯁꯦꯝꯕꯅꯤ꯫ ꯀꯥꯎꯟꯁꯤꯜ ꯑꯁꯤꯅ ꯃꯍꯩꯔꯣꯏꯒꯤ ꯈꯟꯗꯕ ꯍꯥꯏꯕꯁꯤ ꯂꯥꯏꯕꯛ ꯊꯤꯕꯅꯤ꯫ MUC ꯑꯁꯤ ꯂꯤꯡꯈꯠꯇ꯭ꯔꯤꯉꯩꯗ ꯖꯦꯅꯔꯦꯜ ꯂꯥꯏꯟꯗ ꯒ꯭ꯔꯦꯖꯨꯑꯦꯠ ꯂꯣꯏꯔꯕ ꯃꯍꯩꯔꯣꯏ ꯑꯃꯅ ꯄꯥꯝꯖꯕꯒꯤ ꯃꯇꯨꯡ ꯏꯟꯅ ꯑꯥꯔꯠꯀꯤ ꯂꯝꯗ ꯑꯄꯥꯝꯕ ꯀꯣꯔꯁ ꯑꯃ ꯆꯍꯤ 3ꯒꯤ ꯅꯠꯇ꯭ꯔꯒ 6ꯀꯤ ꯗꯤꯄ꯭ꯂꯣꯃꯥꯅꯆꯤꯡꯕ ꯇꯝꯗꯨꯅ ꯂꯥꯛꯂꯕꯗꯤ ꯃꯍꯥꯛ MA ꯇꯝꯕ ꯌꯥꯏ ꯍꯥꯏꯕ ꯑꯁꯤ ꯆꯠꯅꯗꯨꯅ ꯂꯥꯛꯂꯤ꯫ JNMDAꯒꯤ ꯗꯤꯄ꯭ꯂꯣꯃꯥ ꯂꯣꯏꯔꯕꯁꯤꯡ ꯑꯁꯤ ꯁꯥꯟꯇꯤꯅꯤꯀꯦꯇꯟꯅꯆꯤꯡꯕ ꯃꯄꯥꯟ ꯂꯝꯒꯤ ꯌꯨꯅꯤꯚꯔꯁꯤꯇꯤ ꯑꯃꯁꯨꯡ MUꯗ ꯍꯥꯡꯂꯤꯕ MA dance ꯑꯃꯁꯨꯡ ꯃ꯭ꯌꯨꯖꯤꯛꯇ ꯇꯝꯕꯒꯤ ꯈꯨꯗꯣꯡꯆꯥꯕ ꯄꯤꯔꯤ꯫ ꯑꯗꯨꯕꯨ ꯃꯁꯤ MUCꯗꯗꯤ ꯌꯥꯔꯣꯏ ꯍꯥꯏꯔꯤ꯫ ꯃꯍꯥꯛꯅ ꯍꯥꯏ, ꯑꯦꯀꯥꯗꯃꯤꯛ ꯀꯥꯎꯟꯁꯤꯜꯒꯤ MAꯗ ꯃꯤꯡ ꯆꯟꯕꯒꯤ ꯁꯦꯝꯂꯤꯕ ꯀ꯭ꯔꯥꯏꯇꯦꯔꯤꯌꯥ ꯑꯁꯤꯗꯤ ꯃꯍꯩꯔꯣꯏ ꯈꯨꯟꯅꯥꯏ ꯑꯃꯁꯨꯡ ꯂꯩꯕꯥꯛ ꯑꯁꯤꯒꯤ ꯃꯥꯌꯣꯛꯇꯅꯤ ꯍꯥꯏꯕꯗ ꯍꯥꯏꯃꯟꯕ ꯊꯣꯛꯂꯣꯏ꯫ ꯒ꯭ꯔꯦꯖꯨꯑꯦꯠ ꯂꯣꯏꯔꯕ ꯃꯍꯩꯔꯣꯏꯁꯤꯡ ꯑꯁꯤ MUCꯗ MA ꯇꯝꯅꯕꯒꯤꯗꯃꯛꯇ MUCꯗ BA ꯑꯃꯨꯛ ꯍꯟꯅ ꯇꯝꯗꯨꯅ ꯃꯇꯝ ꯃꯥꯡꯍꯟꯒꯗꯧꯔꯤꯕ꯭ꯔꯥ? MUCꯗ MA ꯃꯤꯡ ꯆꯟꯕꯒꯤ ꯃꯇꯥꯡꯗ UGCꯒꯤ ꯅꯤꯌꯣꯝꯅꯤ ꯍꯥꯏꯕ ꯋꯥꯐꯝ ꯑꯃ ꯇꯣꯏꯅ ꯍꯥꯏꯔꯤ꯫ ꯑꯗꯨꯕꯨ MUCꯗ ꯑꯣꯖꯥ ꯑꯣꯏꯔꯤꯕꯁꯤꯡ ꯑꯁꯤ UGCꯒꯤ ꯀ꯭ꯔꯥꯏꯇꯦꯔꯤꯌꯥ ꯂꯣꯏꯅ ꯁꯨꯔꯒ ꯆꯪꯈꯤꯕ ꯑꯣꯖꯥꯁꯤꯡꯂꯥ ꯍꯥꯏꯕꯁꯤ ꯑꯆꯧꯕ ꯋꯥꯍꯪ ꯑꯃ ꯑꯣꯏꯔꯛꯂꯤ꯫ MUCꯒꯤ ꯀ꯭ꯔꯥꯏꯇꯦꯔꯤꯌꯥ ꯁꯨꯗꯕ ꯑꯣꯖꯥꯁꯤꯡ ꯑꯁꯤ UGCꯒꯤ ꯅꯣꯔꯝꯁꯇꯒꯤ ꯌꯦꯡꯕ ꯇꯥꯔꯕꯗꯤ ꯑꯣꯖꯥꯁꯤꯡ ꯑꯁꯤ ꯇꯔꯃꯤꯅꯦꯠ ꯅꯠꯇ꯭ꯔꯒ ꯁꯁꯄꯦꯟ ꯇꯧꯕꯒꯤ ꯋꯥꯐꯝ ꯑꯃ ꯁꯣꯏꯗꯅ ꯂꯥꯛꯀꯅꯤ꯫ ꯂꯝꯗꯝ ꯑꯁꯤꯒꯤ ꯑꯥꯔꯠ ꯐꯣꯔꯝ ꯀꯟꯅꯕ ꯍꯣꯠꯅꯔꯤꯕꯁꯤꯡꯕꯨ ꯑꯣꯟꯅ ꯇꯩꯅꯕ ꯃꯥꯏꯀꯩꯔꯣꯝꯗ ꯄꯨꯗꯨꯅ MUCꯗ MA ꯇꯝꯕ ꯌꯥꯗꯦ ꯍꯥꯏꯕ ꯋꯥꯐꯝ ꯑꯁꯤ ꯂꯥꯛꯂꯕꯅꯤꯅ ꯑꯥꯔꯠ ꯐꯣꯔꯝꯁꯤꯡ ꯌꯣꯛꯈꯠꯅꯕ ꯂꯤꯡꯈꯠꯂꯤꯕ MUC ꯀꯗꯥꯏ ꯐꯥꯎꯕ ꯆꯥꯎꯈꯠꯄ ꯉꯝꯒꯅꯤ? MUCꯗ UGCꯒꯤ ꯀ꯭ꯔꯥꯏꯇꯦꯔꯤꯌꯥ ꯁꯨꯅ ꯀꯔꯤ ꯆꯠꯅꯔꯤ? ꯌꯨꯅꯤꯚꯔꯁꯤꯇꯤ ꯑꯁꯤꯒꯤ ꯀꯦꯝꯄꯁ ꯂꯩꯇꯦ, ꯏꯟꯐ꯭ꯔꯥꯁ꯭ꯇ꯭ꯔꯛꯆꯔ ꯃꯇꯤꯛ ꯆꯥꯅ ꯂꯩꯇꯦ, ꯌꯨꯅꯤꯚꯔꯁꯤꯇꯤ ꯑꯁꯤ ꯒꯣꯚꯔꯟꯃꯦꯟꯠ ꯗꯥꯟꯁ ꯀꯣꯂꯦꯖꯇ ꯑꯦꯇꯦꯆ ꯇꯧꯗꯨꯅ ꯂꯩꯔꯤ꯫ ꯀ꯭ꯂꯥꯁꯔꯨꯝ ꯐꯥꯎꯕ ꯋꯥꯏꯗꯨꯅ ꯁꯤꯖꯤꯟꯅꯔꯒ ꯂꯩꯔꯤꯕ ꯌꯨꯅꯤꯚꯔꯁꯤꯇꯤ ꯑꯁꯤꯅ UGCꯒꯤ ꯀ꯭ꯔꯥꯏꯇꯦꯔꯤꯌꯥ ꯍꯥꯏꯗꯨꯅ ꯍꯟꯖꯤꯟ ꯍꯟꯖꯤꯟ ꯍꯥꯏꯕ ꯑꯁꯤ ꯏꯀꯥꯏꯅꯤꯡꯉꯥꯏꯅꯤ꯫ ꯑꯦꯀꯥꯗꯃꯤꯛ ꯀꯥꯎꯟꯁꯤꯜꯒꯤ ꯃꯤꯐꯝ ꯄꯥꯡꯊꯣꯛꯄ ꯃꯇꯝꯗ ꯃꯃꯥꯡꯒꯤ ꯐꯤꯔꯦꯞꯀ ꯆꯞ ꯃꯥꯟꯅꯕ ꯋꯥꯔꯦꯞ ꯂꯧꯔꯛꯂꯕꯗꯤ ꯑꯦꯀꯥꯗꯃꯤꯛ ꯀꯥꯎꯟꯁꯤꯜ ꯑꯁꯤ ꯂꯝꯗꯝ ꯑꯁꯤꯒꯤ ꯌꯦꯛꯅꯕꯅꯤ ꯍꯥꯏꯅ ꯂꯧꯒꯅꯤ꯫ ꯃꯍꯩꯔꯣꯏ ꯂꯨꯞꯁꯤꯡꯅ ꯂꯧꯔꯤꯕ ꯐꯤꯔꯦꯞꯁꯨ ꯍꯟꯗꯣꯛꯂꯣꯏ꯫ ꯑꯗꯨꯒ ꯑꯇꯣꯞꯄ ꯄꯥꯎ ꯑꯃꯅ, ꯅꯨꯃꯤꯠ ꯅꯤꯅꯤ ꯁꯨꯕ ꯑꯣꯏꯅ ꯄꯦꯇ꯭ꯔꯣꯜꯒꯤ ꯃꯃꯜ ꯄꯩꯁꯥ 15 ꯑꯃꯁꯨꯡ ꯗꯤꯖꯜꯒꯤ ꯄꯩꯁꯥ 20 ꯍꯦꯟꯒꯠꯂꯦ꯫ ꯉꯁꯤ ꯄꯦꯇ꯭ꯔꯣꯜꯒꯤ ꯃꯃꯜ ꯑꯁꯤ ꯂꯤꯇꯔ ꯑꯃꯗ ꯄꯩꯁꯥ 15 ꯑꯃꯁꯨꯡ ꯗꯤꯖꯜꯒꯤ ꯄꯩꯁꯥ 20ꯒꯤ ꯆꯥꯡꯗ ꯍꯦꯟꯒꯠꯂꯦ꯫ ꯊꯥ ꯑꯅꯤꯔꯣꯝ ꯂꯦꯡꯗꯅ ꯂꯩꯔꯨꯔꯕ ꯃꯇꯨꯡꯗ ꯃꯥꯂꯦꯝꯒꯤ ꯑꯣꯏꯅ ꯊꯥꯎꯒꯤ ꯃꯃꯜꯗ ꯑꯍꯣꯡꯕ ꯂꯥꯛꯄꯗꯒꯤ ꯉꯔꯥꯡꯗꯒꯤ ꯂꯦꯞꯇꯅ ꯍꯦꯟꯒꯠꯂꯛꯄꯅꯤ꯫ ꯗꯦꯜꯂꯤꯗ ꯄꯦꯇ꯭ꯔꯣꯜꯒꯤ ꯃꯃꯜ ꯑꯁꯤ ꯂꯤꯇꯔ ꯑꯃꯗ ꯂꯨꯄꯥ 81ꯒ ꯄꯩꯁꯥ 38 ꯌꯧꯈ꯭ꯔꯦ꯫ ꯃꯁꯤ ꯍꯥꯟꯅꯗꯤ ꯂꯨꯄꯥ 81ꯒ ꯄꯩꯁꯥ 23 ꯄꯤꯔꯝꯕꯅꯤ ꯍꯥꯏꯅ ꯑꯣꯏꯜ ꯃꯥꯔꯀꯦꯇꯤꯡ ꯀꯝꯄꯅꯤꯁꯤꯡꯅ ꯊꯣꯛꯈꯤꯕ ꯄ꯭ꯔꯥꯏꯝ ꯅꯣꯇꯤꯐꯤꯀꯦꯁꯟ ꯑꯃꯗ ꯐꯣꯡꯗꯣꯛꯈꯤ꯫ ꯗꯤꯖꯜꯒꯤ ꯃꯃꯜꯅ ꯂꯤꯇꯔ ꯑꯃꯗ ꯂꯨꯄꯥ 70ꯒ ꯄꯩꯁꯥ 68 ꯄꯤꯔꯝꯕꯗꯒꯤ ꯂꯨꯄꯥ 70ꯒ ꯄꯩꯁꯥ 48 ꯌꯧꯈ꯭ꯔꯦ꯫ ꯉꯔꯥꯡ ꯄꯦꯇ꯭ꯔꯣꯜꯒꯤ ꯃꯃꯜ ꯑꯁꯤ ꯂꯤꯇꯔ ꯑꯃꯗ ꯄꯩꯁꯥ 17 ꯑꯃꯁꯨꯡ ꯗꯤꯖꯜꯅ ꯄꯩꯁꯥ 22 ꯍꯦꯟꯒꯠꯈꯤꯕꯅꯤ꯫ ꯁꯦꯞꯇꯦꯝꯕꯔ 22ꯒꯤ ꯃꯇꯨꯡꯗꯒꯤ ꯍꯟꯗꯛꯀꯤ ꯑꯁꯤꯅ ꯄꯦꯇ꯭ꯔꯣꯜꯒꯤ ꯃꯃꯜꯗ ꯑꯍꯥꯟꯕ ꯑꯣꯏꯅ ꯑꯍꯣꯡꯕ ꯂꯥꯛꯄꯅꯤ꯫ ꯑꯗꯨꯒ ꯗꯤꯖꯜꯒꯤ ꯑꯣꯏꯅ ꯑꯣꯛꯇꯣꯕꯔ 2ꯗꯒꯤ ꯍꯟꯗꯛꯀꯤ ꯑꯁꯤꯅ ꯑꯍꯥꯟꯕ ꯑꯣꯏꯅ ꯑꯍꯣꯡꯕ ꯂꯥꯛꯄꯅꯤ꯫ ꯄꯕ꯭ꯂꯤꯛ ꯁꯦꯛꯇꯔ ꯑꯣꯏꯜ ꯃꯥꯔꯀꯦꯇꯤꯡ ꯀꯝꯄꯅꯤꯁꯤꯡ, ꯏꯟꯗꯤꯌꯟ ꯑꯣꯏꯜ ꯀꯣꯔꯄꯣꯔꯦꯁꯟ, ꯚꯥꯔꯠ ꯄꯦꯇ꯭ꯔꯣꯂꯤꯌꯝ ꯀꯣꯔꯄꯣꯔꯦꯁꯟ ꯂꯤꯃꯤꯇꯦꯗ ꯑꯃꯁꯨꯡ ꯍꯤꯟꯗꯨꯁꯇꯥꯟ ꯀꯣꯔꯄꯣꯔꯦꯁꯟ ꯂꯤꯃꯤꯇꯦꯗꯅ ꯏꯟꯇꯔꯅꯦꯁꯅꯦꯜ ꯑꯣꯏꯜ ꯄ꯭ꯔꯥꯏꯁ ꯑꯃꯁꯨꯡ ꯐꯣꯔꯦꯟ ꯑꯦꯛꯁꯆꯦꯟꯖ ꯔꯦꯠꯀꯤ ꯕꯦꯟꯆꯃꯥꯔꯛꯇ ꯌꯨꯝꯐꯝ ꯑꯣꯏꯔꯒ ꯄꯦꯇ꯭ꯔꯣꯜ ꯑꯃꯁꯨꯡ ꯗꯤꯖꯜꯒꯤ ꯃꯃꯜ ꯑꯁꯤ ꯅꯨꯃꯤꯠ ꯈꯨꯗꯤꯡꯒꯤ ꯑꯍꯣꯡꯕ ꯄꯨꯔꯛꯂꯤ꯫ ꯑꯅꯧꯕ ꯃꯃꯜ ꯑꯁꯤꯗ ꯉꯁꯤ ꯃꯨꯝꯕꯥꯏꯗ ꯄꯦꯇ꯭ꯔꯣꯜ ꯂꯤꯇꯔꯗ ꯂꯨꯄꯥ 87ꯀ ꯄꯩꯁꯥ 92 ꯄꯤꯔꯝꯕꯗꯨ ꯂꯨꯄꯥ 48ꯒ ꯁꯨꯞꯅ ꯄꯩꯁꯥ 9 ꯌꯧꯈ꯭ꯔꯦ꯫ ꯑꯗꯨꯒ ꯗꯤꯖꯜꯅ ꯂꯨꯄꯥ 77ꯀ ꯄꯩꯁꯥ 11 ꯄꯤꯔꯝꯕꯗꯒꯤ ꯂꯨꯄꯥ 77ꯀ ꯄꯩꯁꯥ 34 ꯌꯧꯔꯦ꯫ ꯂꯣꯀꯦꯜ ꯁꯦꯜꯁ ꯇꯦꯛꯁ ꯅꯠꯇ꯭ꯔꯒ ꯚꯦꯠ ꯇꯦꯛꯁ ꯈꯦꯠꯅꯕꯒꯤ ꯃꯇꯨꯡ ꯏꯟꯅ ꯁ꯭ꯇꯦꯠꯁꯤꯡꯒꯤ ꯃꯔꯛꯇ ꯊꯥꯎꯒꯤ ꯃꯃꯜ ꯑꯁꯤ ꯃꯥꯟꯅꯗꯦ꯫ ꯑꯗꯨꯒ ꯑꯇꯣꯞꯄ ꯄꯥꯎ ꯑꯃꯅ, ꯑꯅꯧꯕ ꯒ꯭ꯔꯦꯖꯨꯋꯦꯠ ꯑꯣꯖꯥ ꯂꯧꯕꯒꯤ ꯄ꯭ꯔꯣꯁꯦꯁ ꯍꯟꯗꯣꯛꯇ꯭ꯔꯕꯗꯤ ꯑꯀꯟꯕ ꯈꯣꯡꯖꯪ ꯆꯪꯁꯤꯜꯂꯒꯅꯤ꯫ All Manipur Hill District Contract Basis Teachers Associationꯅ contract basis ꯕꯦꯁ ꯑꯁꯤꯒꯤ ꯑꯣꯖꯥꯁꯤꯡ ꯔꯤꯒꯨꯂꯔꯥꯏꯖꯦꯁꯟ ꯇꯥꯅꯕ ꯄ꯭ꯔꯣꯁꯦꯁ ꯆꯠꯊꯔꯤꯉꯩꯗ ꯑꯃꯗꯤ ꯋꯥꯔꯣꯏꯁꯤꯟ ꯑꯃ ꯄꯨꯔꯛꯇ꯭ꯔꯤꯉꯩꯗ ꯑꯅꯧꯕ ꯒ꯭ꯔꯦꯖꯨꯋꯦꯠ ꯑꯣꯖꯥ 923 ꯂꯧꯅꯕ ꯄ꯭ꯂꯥꯟ ꯇꯧꯔꯤꯕ ꯑꯗꯨ ꯑꯊꯨꯕ ꯃꯇꯝꯗ ꯒꯣꯚꯔꯟꯃꯦꯟꯠꯅ ꯍꯟꯗꯣꯛꯇ꯭ꯔꯕꯗꯤ ꯑꯦꯁꯣꯁꯤꯌꯦꯁꯟ ꯑꯁꯤꯅ ꯑꯀꯟꯕ ꯈꯣꯡꯖꯪ ꯀꯌꯥ ꯆꯪꯁꯤꯜꯂꯒꯅꯤ ꯍꯥꯏꯅ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ, 2006ꯇꯒꯤ ꯀꯟꯇ꯭ꯔꯦꯛ ꯕꯦꯁꯤꯁꯇ ꯈꯜꯂꯕ ꯑꯣꯖꯥꯁꯤꯡꯅ ꯇꯂꯕꯀꯤ ꯊꯤꯗꯅ ꯑꯋꯥ ꯑꯅꯥ ꯀꯌꯥ ꯈꯥꯡꯗꯨꯅ ꯆꯤꯡꯒꯤ ꯃꯍꯩ ꯃꯁꯤꯡꯒꯤ ꯑꯋꯥꯠꯄ ꯃꯦꯟꯈꯠꯇꯨꯅ ꯂꯥꯛꯂꯤ꯫ ꯑꯣꯖꯥꯁꯤꯡꯒꯤ ꯑꯋꯥꯕ ꯑꯃꯗꯤ ꯀꯠꯊꯣꯛꯄ ꯑꯁꯤ ꯎꯕꯗꯒꯤ 2011ꯗ ꯃꯇꯝꯗꯨꯒꯤ ꯒꯣꯚꯔꯟꯃꯦꯟꯠꯅ ꯔꯤ-ꯑꯦꯡꯒꯦꯖꯃꯦꯟꯠꯀꯤꯗꯃꯛ ꯐꯤꯖꯤꯀꯦꯜ ꯑꯃꯗꯤ ꯔꯤꯂꯤꯚꯦꯟꯠ ꯗꯣꯀꯨꯃꯦꯟꯠꯁꯤꯡ ꯚꯦꯔꯤꯐꯤꯀꯦꯁꯟ ꯇꯧꯗꯨꯅ ꯑꯣꯖꯥ 772 ꯖꯦꯅꯨꯏꯟ ꯑꯣꯏꯅ ꯐꯪꯈꯤ꯫ ꯂꯣꯏꯅꯅ ꯍꯥꯌꯔ ꯑꯣꯊꯣꯔꯤꯇꯤꯅ ꯃꯈꯥ ꯇꯥꯕ ꯊꯕꯛꯁꯤꯡ ꯂꯧꯈꯠꯅꯕ ꯑꯣꯔꯗꯔ ꯊꯣꯛꯈꯤ꯫ ꯑꯗꯨꯕꯨ ꯃꯇꯝꯗꯨꯒꯤ ꯒꯣꯚꯔꯟꯃꯦꯟꯠꯅ ꯑꯣꯜꯂꯩ ꯄꯥꯔꯩ ꯇꯧꯗꯨꯅ ꯂꯥꯛꯈꯤ꯫ ꯂꯥꯏꯕꯛ ꯐꯕꯗꯒꯤ ꯍꯧꯖꯤꯛ ꯄꯥꯜꯂꯤꯕ ꯒꯣꯚꯔꯟꯃꯦꯟꯠ ꯑꯁꯤꯅ ꯄꯦꯟꯗꯤꯡ ꯀꯦꯁ ꯑꯃ ꯐꯥꯎꯕ ꯊꯝꯃꯣꯏ ꯍꯥꯏꯕꯒꯤ ꯄꯥꯟꯗꯝꯗ ꯑꯃꯨꯛ ꯍꯟꯅ ꯔꯤ-ꯚꯦꯔꯤꯐꯤꯀꯦꯁꯟ ꯇꯧꯈꯤ ꯑꯃꯗꯤ ꯑꯣꯖꯥ 564 ꯖꯦꯅꯨꯏꯟ ꯑꯣꯏꯅ ꯐꯪꯈꯤ꯫ ꯑꯗꯨꯕꯨ ꯃꯁꯤꯁꯨ ꯉꯁꯤ ꯐꯥꯎꯕ ꯊꯕꯛ ꯑꯣꯏꯅ ꯑꯣꯟꯊꯣꯛꯄ ꯉꯝꯗ꯭ꯔꯤ ꯍꯥꯏꯔꯤ꯫ ꯑꯃꯔꯣꯝꯗ ꯇꯝꯄꯥꯛꯀꯤ ꯃꯁꯤꯒ ꯃꯥꯟꯅꯕ ꯀꯦꯁ ꯑꯃ 2008ꯇ ꯀꯟꯇ꯭ꯔꯦꯛ ꯕꯦꯁꯤꯁꯇ ꯂꯧꯕ ꯑꯣꯖꯥꯁꯤꯡ ꯔꯤꯒꯨꯂꯔꯥꯏꯖꯦꯁꯟ 2016ꯗ ꯇꯧꯈꯤ꯫ ꯑꯗꯨꯕꯨ ꯆꯤꯡꯒꯤ ꯑꯣꯖꯥ ꯑꯋꯥꯠꯄ ꯃꯦꯟꯈꯠꯄꯤꯅꯕ ꯆꯤꯡꯒꯤ ꯃꯍꯩꯔꯣꯏ ꯑꯣꯔꯒꯅꯥꯏꯖꯦꯁꯟꯁꯤꯡ ꯑꯠꯁꯨꯝ, ꯑꯟꯁꯝ ꯑꯃꯗꯤ KSO, GHQꯁꯤꯡꯅ ꯗꯤꯃꯥꯟ ꯇꯧꯕꯗꯤ ꯊꯑꯣꯏꯕꯤꯗꯕꯒꯤ ꯃꯃꯤ ꯆꯥꯎꯅ ꯇꯥꯔꯤ꯫ ꯇꯝꯒꯤ ꯑꯣꯔꯒꯅꯥꯏꯖꯦꯁꯟꯁꯤꯡꯅ ꯇꯥꯟꯕ ꯗꯤꯃꯥꯟꯗꯗꯤ ꯅꯦꯒ꯭ꯂꯦꯛ ꯇꯧꯗꯦ꯫ ꯑꯁꯤꯒꯨꯝꯕ ꯈꯦꯠꯅꯕ ꯑꯁꯤ ꯊꯃꯣꯏ ꯁꯣꯛꯅ ꯅꯨꯡꯉꯥꯏꯇꯦ ꯍꯥꯏꯔꯤ꯫ ꯍꯥꯏꯔꯤꯕ 2006ꯀꯤ ꯀꯟꯇ꯭ꯔꯦꯛ ꯕꯦꯁꯤꯁꯀꯤ ꯆꯤꯡꯒꯤ ꯑꯣꯖꯥꯁꯤꯡ ꯑꯁꯤ ꯆꯍꯤ ꯂꯤꯁꯥꯡ ꯁꯤꯠꯅ ꯋꯥꯖꯔꯛꯂꯕꯅꯤ꯫ ꯍꯥꯏꯔꯤꯕ ꯑꯣꯖꯥꯁꯤꯡ ꯑꯁꯤꯅ ꯅꯧꯅ ꯒꯣꯚꯔꯟꯃꯦꯟꯠꯀꯤ ꯁꯥꯔꯚꯤꯁ ꯑꯃꯗ ꯑꯦꯄ꯭ꯂꯥꯏ ꯇꯧꯕꯒꯤ ꯃꯇꯝ ꯍꯦꯟꯗꯣꯛꯈ꯭ꯔꯦ꯫ ꯔꯤꯇꯥꯌꯔ ꯇꯧꯕꯒꯤ ꯃꯇꯝ ꯐꯥꯎꯕ ꯌꯧꯁꯤꯜꯂꯛꯄ ꯑꯣꯖꯥꯁꯤꯡ ꯌꯥꯎꯅꯔꯕꯅꯤ꯫ ꯃꯔꯝ ꯑꯗꯨꯅ ꯃꯤꯑꯣꯏꯕꯒꯤ ꯃꯤꯅꯨꯡꯁꯤ ꯌꯦꯡꯕꯤꯔꯒ ꯑꯊꯨꯕ ꯃꯇꯝꯗ 2006ꯀꯤ ꯕꯦꯆꯀꯤ ꯀꯟꯇ꯭ꯔꯦꯛꯀꯤ ꯑꯣꯖꯥꯁꯤꯡꯕꯨ ꯔꯤꯒꯨꯂꯔꯥꯏꯖꯦꯁꯟ ꯇꯧꯕꯤꯌꯨ ꯑꯃꯗꯤ ꯅꯧꯅ ꯒ꯭ꯔꯦꯖꯨꯋꯦꯠ ꯑꯣꯖꯥ 923 ꯂꯧꯅꯕ ꯒꯣꯚꯔꯟꯃꯦꯟꯠꯀꯤ ꯗꯤꯁꯤꯖꯟ ꯑꯗꯨ 2006ꯀꯤ ꯕꯦꯆꯀꯤ ꯑꯣꯖꯥꯁꯤꯡꯕꯨ ꯔꯤꯒꯨꯂꯔꯥꯏꯖꯦꯁꯟ ꯄꯤꯗ꯭ꯔꯤꯕ ꯐꯥꯎꯕ ꯍꯟꯗꯣꯛꯄꯤꯌꯨ꯫ ꯃꯗꯨ ꯅꯠꯇ꯭ꯔꯕꯗꯤ ꯑꯣꯖꯥꯁꯤꯡꯅ ꯃꯈꯜ ꯃꯈꯥ ꯀꯌꯥꯒꯤ ꯑꯀꯟꯕ ꯈꯣꯡꯖꯪꯁꯤꯡ ꯆꯪꯁꯤꯟꯒꯅꯤ ꯍꯥꯏꯅ ꯑꯔꯣꯏꯕꯗ ꯊꯝꯂꯛꯂꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫